ꯑꯄꯥꯝꯕꯗꯣ ꯂꯣꯏ ꯊꯨꯡꯅꯤ꯫ ꯍꯤꯗꯥꯛꯇꯨꯗ ꯑꯩꯒꯤ ꯋꯥꯠꯂꯝꯒꯅꯨ꯫ Very nice to condition. Condition is very nice. ꯈꯨꯟꯅꯥꯏ ꯑꯁꯤꯗ ꯅꯨꯄꯤꯅ ꯉꯝꯕ ꯌꯥꯝ ꯂꯩ꯫ ꯑꯗꯨꯅ ꯑꯩ ꯏꯁꯄꯦꯛ ꯍꯥꯞꯆꯤꯜꯂꯦ꯫ ꯑꯩ ꯌꯥꯝ ꯍꯩꯅꯗꯦ꯫ Happiness to life. Life is the happiness. The people is happiness, the standing. And the compromise. Happy to life, the ꯌꯥꯎꯁꯪ! ꯀꯩꯅꯣ, ꯋꯥꯔꯤ ꯂꯣꯏꯁꯟꯗ꯭ꯔꯦ ꯃꯥꯏꯁꯦ꯫ ꯏꯪꯂꯤꯁꯁꯦ ꯇꯥꯗ꯭ꯔꯦꯅꯦ꯫ ꯍꯦꯄꯤ ꯌꯥꯎꯁꯪ꯫ ꯅꯨꯡꯉꯥꯏꯔꯕ ꯌꯥꯎꯁꯪꯅꯤ ꯉꯁꯤꯁꯦ꯫ ꯐꯥꯎꯗ꯭ꯔꯕ ꯃꯤꯗꯣ ꯃꯄꯨꯟꯁꯤꯒꯤ ꯅꯨꯡꯉꯥꯏꯇꯕ ꯑꯣꯏꯔꯁꯨ꯫ ꯏꯁꯤꯡ ꯑꯁꯥ ꯑꯁꯥꯕꯗꯣ꯫ ꯁꯤ ꯏꯁꯤꯡꯂꯣ? ꯑꯏꯪꯕꯤꯗꯣ꯫ ꯑꯩꯈꯣꯏ ꯇꯥꯇꯣꯟꯒꯤ ꯁꯦꯕꯥ ꯇꯧꯔꯒꯦꯅ ꯂꯥꯛꯑꯕꯅꯦ ꯉꯁꯤꯁꯦ꯫ ꯖꯤꯔꯤ, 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 ꯍꯩꯊꯕ, ꯖꯤꯔꯤ꯫ ꯍꯩꯊꯕ꯫ ꯍꯩꯊꯕ, ꯍꯩꯊꯕ꯫ ꯑꯣꯕꯗꯤ ꯑꯩꯉꯣꯟꯗ ꯀꯥꯞꯁꯤꯜꯂꯛꯄꯗꯤ ꯌꯥꯔꯣꯏ꯫ ꯃꯤꯠ ꯂꯪꯊꯣꯛꯄ꯫ ꯃꯌꯥꯝꯒꯤ ꯑꯗꯨꯃꯥꯏꯅꯗꯤ ꯏꯕꯣꯝꯆꯥ! ꯑꯁ, ꯑꯗꯨꯗ ꯋꯥꯏ ꯁꯤꯜꯂꯣ, ꯅꯪ ꯌꯨ ꯊꯛꯅꯕ ꯂꯨꯄꯥ 20 ꯄꯤꯒꯦ꯫ ꯅꯦꯚꯔ! ꯑꯗꯨꯃꯥꯏꯅ ꯍꯥꯏꯕ ꯉꯝꯗꯦ꯫ ꯑꯗꯨ ꯑꯣꯏꯇꯥꯔꯒꯗꯤ ꯅꯪ ꯉꯁꯤꯗꯒꯤ ꯍꯧꯅ ꯑꯩꯅ ꯅꯪꯉꯣꯟꯗ ꯀꯩꯒꯨꯝꯕ ꯑꯃ ꯄꯤꯖꯔꯣꯏ꯫ ꯅꯣꯏꯅ ꯑꯩꯒꯤ ꯚꯤꯗꯤꯑꯣꯗꯃꯛ ꯌꯦꯡꯉꯤ, ꯑꯗꯨꯒ ꯁꯕꯁꯀ꯭ꯔꯥꯏꯕ ꯇꯧꯗꯦ꯫ ꯉꯁꯤꯐꯥꯎꯗ ꯔꯦꯖꯤꯁꯇ꯭ꯔꯦꯁꯟ ꯇꯧꯗꯕ ꯍꯥꯏꯕꯁꯤ ꯅꯣꯏꯒꯤ ꯑꯁꯣꯏꯕ ꯅꯠꯇ꯭ꯔꯣ? ꯅꯣꯏ ꯅꯃꯥ ꯅꯄꯥꯒꯤ ꯄꯩꯁꯥ ꯇꯣꯟꯕ꯭ꯔꯣ ꯑꯩꯉꯣꯟꯗ? ꯅꯣꯏ ꯇꯥꯇꯣꯟ ꯏꯅꯥꯎꯒꯤ ꯁꯥꯎꯔꯛꯑꯗꯤ ꯐꯔꯣꯏꯍꯦ꯫ ꯁꯥꯎꯔꯛꯑꯗꯤ ꯐꯔꯣꯏꯍꯦ꯫ Subscribers is the reaction to me all this time. ꯑꯗꯨ ꯇꯧꯗꯕ ꯃꯤꯀꯣ ꯑꯣꯏꯇꯥꯔꯒꯗꯤ ꯑꯩꯒꯤ ꯚꯤꯗꯤꯑꯣ ꯀꯣꯟ ꯅꯣꯏ ꯌꯦꯡꯕꯤꯒꯅꯨ꯫ ꯅꯦ ꯍꯥꯏꯕꯅꯦ꯫ ꯃꯁꯤꯗꯤꯕ, ꯄꯪꯂꯕ ꯒꯗꯥꯔꯤ ꯈꯨꯝꯄꯥꯛ ꯊꯥꯖꯤꯜꯂꯛꯇꯅꯕ ꯑꯩ꯫ Never voice. Don't worry. ꯑꯗꯨꯒ ꯅꯣꯏꯅ ꯁꯕꯁꯀ꯭ꯔꯥꯏꯕꯔꯁ ꯇꯧꯒꯗꯕ ꯑꯣꯏꯇꯥꯔꯒꯗꯤ ꯑꯩꯒꯤ ꯚꯤꯗꯤꯑꯣ ꯌꯦꯡꯉꯨ꯫ Learning is the stranger. ꯑꯗꯨꯗ ꯑꯩ ꯑꯄꯥꯝꯕꯗꯣ ꯂꯣꯏ ꯊꯨꯡꯅꯤ꯫ ꯍꯤꯗꯥꯛꯇꯨꯗ ꯑꯩꯒꯤ ꯋꯥꯠꯂꯝꯒꯅꯨ꯫ ꯕꯤꯐꯣꯔ ꯑꯗꯨꯗ ꯅꯣꯏꯅ ꯃꯁꯛ ꯈꯪꯗ꯭ꯔꯕ ꯇꯥꯇꯣꯟ ꯏꯅꯥꯎꯒꯤ ꯁꯥꯎꯔꯛꯑꯗꯤ ꯐꯔꯣꯏ꯫ ꯌꯥꯏꯐꯔꯦ, ꯑꯝꯇꯪ ꯂꯥꯎꯔꯝꯃꯣ꯫ ꯑꯩ ꯍꯧꯖꯤꯛ ꯁꯤꯡꯈꯥꯏꯔꯦ꯫ Don't worry. ꯅꯣꯏꯅ ꯃꯍꯨꯠ ꯁꯤꯜꯂꯒ ꯁꯤꯡ ꯀꯥꯏꯒꯦ ꯍꯥꯏꯇꯥꯔꯒꯗꯤ ꯍꯌꯦꯡꯃꯛ ꯈꯨꯗꯛꯇ ꯂꯥꯛꯑꯣ꯫ ꯋꯥꯔꯤ ꯂꯣꯏꯁꯟꯗ꯭ꯔꯦ ꯃꯥꯏꯁꯦ꯫ ꯏꯪꯂꯤꯁꯁꯦ ꯇꯥꯗ꯭ꯔꯦꯅꯦ꯫ ꯍꯦꯄꯤ ꯌꯥꯎꯁꯪ꯫ Subscribe and the channel is the rotation to me. ꯑꯩ ꯂꯩꯇꯦ꯫ ꯀꯤ ꯋꯥꯐꯝꯗꯣ ꯃꯇꯨꯡꯗ ꯀꯩꯒꯨꯝꯕ ꯁꯤꯖꯤꯟꯅꯔꯕ ꯅꯪ ꯃꯤꯀꯨꯞ ꯑꯃꯗ ꯁꯣꯏꯅ ꯃꯤꯅ ꯁꯥꯒꯤ ꯂꯝꯆꯠ ꯆꯠꯂꯛꯑꯕ ꯑꯩꯈꯣꯏꯗꯗꯤ ꯌꯥꯔꯣꯏ꯫ ꯂꯥꯛꯀꯦꯕ, ꯑꯗꯨꯝ ꯂꯥꯛꯀꯦꯕ꯫ ꯌꯥꯔꯦ ꯇꯣ! ꯂꯥꯛꯀꯦꯕ꯫